ꯁꯤꯔꯤ ꯁꯤꯔꯤ ꯒꯧꯔꯆꯟꯗ꯭ꯔꯌꯥ ꯅꯃꯣ꯫ ꯄꯨꯔꯕꯁ꯭ꯔꯝꯗ ꯑꯩꯈꯣꯏ ꯈ꯭ꯋꯥꯏ ꯄꯨꯝꯅꯃꯛꯄꯨ ꯀꯣꯟꯕꯤꯔꯝꯕ ꯁꯤꯔꯤ ꯑꯥꯁꯦꯝ ꯁꯥꯟꯇ ꯁꯤꯡꯍꯅ ꯃꯥꯒꯤ ꯅꯨꯡꯁꯤꯖꯔꯕ ꯏꯃꯨꯡ ꯃꯅꯨꯡ, ꯁꯥꯒꯩ ꯅꯥꯇꯩ ꯑꯃꯗꯤ ꯃꯔꯨꯞ ꯃꯄꯥꯡ ꯈ꯭ꯋꯥꯏ ꯈꯤꯕꯤꯛꯄꯨ ꯃꯅꯨꯡ ꯃꯇꯝ ꯆꯥꯗꯅ ꯊꯥꯗꯣꯛꯂꯝꯂꯒ ꯍꯧꯈꯤꯕ ꯇꯥꯡ 16, ꯊꯥ 7, ꯏꯪ 2025, ꯏꯉꯦꯟ ꯊꯥꯒꯤ 21ꯅꯤ ꯄꯥꯟꯕ ꯌꯨꯝꯁꯀꯩꯁ ꯅꯨꯃꯤꯠꯇ ꯁꯤꯔꯤ ꯒꯨꯔꯨꯒꯤ ꯀ꯭ꯔꯤꯄꯥꯗꯒꯤ ꯕꯦꯁ ꯑꯣꯜꯂꯒ ꯁꯤꯔꯤ ꯀ꯭ꯔꯤꯁꯅ ꯆꯩꯇꯟꯌ ꯗꯥꯁ ꯍꯥꯏꯕ ꯅꯥꯝ ꯐꯪꯖꯗꯨꯅ ꯕ꯭ꯔꯤꯟꯗꯥꯕꯟ ꯄ꯭ꯔꯥꯞꯇꯤ ꯑꯣꯏꯈ꯭ꯔꯦ꯫ ꯂꯥꯛꯂꯤꯕ ꯇꯥꯡ 21, ꯊꯥ 7, ꯏꯪ 2025, ꯏꯉꯦꯟ ꯊꯥꯒꯤ 26ꯅꯤ ꯄꯥꯟꯕ ꯅꯤꯡꯊꯧꯀꯥꯕ ꯅꯨꯃꯤꯠꯇ ꯑꯁꯇꯤ ꯁꯖꯩ ꯂꯧꯈꯠꯆꯔꯒ, ꯂꯥꯛꯂꯤꯕ ꯇꯥꯡ 29, ꯊꯥ 7, ꯏꯪ 2025, ꯊꯧꯋꯥꯟ ꯊꯥꯒꯤ 5ꯅꯤ ꯄꯥꯟꯕ ꯂꯩꯕꯥꯛꯄꯣꯛꯄ ꯅꯨꯃꯤꯠꯇ ꯂꯩꯈꯤꯗꯕꯒꯤ ꯁꯗꯔ ꯗꯤꯟ ꯆꯤꯔꯥ ꯎꯠꯁꯕ ꯊꯣꯛꯂꯦ꯫ ꯅꯨꯃꯤꯠ ꯑꯁꯤꯗ ꯂꯩꯈꯤꯗꯕꯒꯤ ꯑꯥꯠꯃꯥ ꯁꯥꯟꯇꯤꯒꯤꯗꯃꯛ ꯉꯝꯖꯕ ꯍꯩ ꯂꯩ ꯈꯔꯗꯪ ꯁꯤꯔꯤ ꯒꯧꯔꯆꯟꯗ꯭ꯔ ꯃꯍꯥꯄ꯭ꯔꯚꯨꯒꯤ ꯆꯔꯟꯗ ꯍꯔꯤ ꯁꯪꯁꯀ꯭ꯔꯤꯇꯟꯒ ꯂꯣꯏꯅꯅ ꯀꯠꯆꯒꯗꯧꯔꯤ꯫ ꯎꯄꯂꯛꯁ ꯑꯁꯤꯗ ꯕ꯭ꯔꯥꯍꯃꯟ ꯕꯩꯁꯅꯕ, ꯑꯍꯜ ꯂꯃꯟ, ꯃꯔꯨꯞ ꯃꯄꯥꯡ, ꯂꯩꯈꯤꯗ꯭ꯔꯕꯒ ꯂꯣꯏꯅ ꯇꯤꯟꯅꯕꯤꯔꯝꯕ, ꯑꯩꯈꯣꯏꯅꯗꯤ ꯁꯛ ꯈꯪꯖꯍꯧꯗ꯭ꯔꯕ ꯈ꯭ꯋꯥꯏ ꯈꯤꯕꯤꯛꯅ ꯃꯇꯝ ꯆꯥꯅ ꯂꯦꯡꯕꯤꯔꯛꯇꯨꯅ ꯍꯔꯤꯅꯥꯝ ꯁꯔꯕꯟ ꯇꯧꯕꯤꯔꯅꯕ ꯄꯠꯅ ꯅꯤꯃꯟꯇ ꯀꯠꯆꯔꯤ꯫ ꯄꯠꯅ ꯅꯤꯃꯟꯇ ꯀꯠꯆꯕꯒꯤ ꯑꯄꯗ ꯈꯤꯕꯤꯛ ꯉꯥꯛꯄꯤꯒꯅꯤ꯫ ꯁꯦꯕꯥ ꯐꯪꯖꯔꯤꯕꯤ ꯁ꯭ꯔꯤꯃꯇꯤ ꯑꯁꯦꯝ ꯃꯣꯡꯕꯤ ꯀꯨꯃꯥꯔꯤ ꯗꯦꯕꯤ, ꯂꯣꯏꯅꯕꯤ, ꯃꯌꯥꯡ ꯏꯝꯐꯥꯜ ꯑꯅꯤꯂꯣꯡꯕꯤ, ꯊꯅꯥ ꯋꯥꯡꯈꯩ ꯂꯩꯀꯥꯏ꯫ ꯊꯧꯔꯝꯒꯤ ꯃꯇꯝꯅ ꯑꯌꯨꯛ ꯄꯨꯡ 8, ꯕꯦꯒ ꯀꯠꯄ, ꯑꯌꯨꯛ ꯄꯨꯡ 9:30 ꯁꯪꯁꯀ꯭ꯔꯤꯇꯟ ꯍꯧꯕ꯫